ꯃꯌꯥꯝ꯫ ꯀꯣꯏꯔꯨꯈꯤꯒꯦ ꯃꯌꯥꯝ꯫ ꯏꯪꯉꯦ, ꯃꯧ ꯐꯖꯕꯤ ꯑꯃ ꯁꯤꯗ ꯂꯩꯔꯦ꯫ ꯃꯧ ꯊꯣꯠ ꯊꯣꯠ ꯂꯥꯎꯕꯤ ꯑꯃ꯫ ꯃꯧꯅꯥꯎ꯫ ꯀꯣꯏꯔꯨꯈꯤꯒꯦ ꯃꯌꯥꯝ꯫ ꯑꯣ, ꯃꯥꯏ, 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 ꯉꯥꯏꯈꯣꯅꯦ꯫ ꯑꯩꯁꯦ ꯂꯨꯍꯣꯡ ꯂꯣꯏꯔ ꯑꯔꯨꯝ ꯍꯧꯔꯦ, ꯅꯥꯔꯦ, ꯄꯦꯔꯥꯁꯤꯇꯥꯃꯣꯜ ꯆꯥꯔꯒ ꯀꯣꯏꯕ ꯆꯠꯂꯤ꯫ ꯀꯣꯏꯕ ꯇꯧꯔꯦ, ꯁꯤꯅ ꯍꯤꯒꯠꯄꯅ ꯇꯧꯔꯤꯁꯦ ꯌꯦꯡꯉꯨꯅꯦ꯫ ꯄꯦꯔꯥꯁꯤꯇꯥꯃꯣꯜ ꯆꯥꯔꯒ ꯀꯣꯏꯕ ꯆꯠꯂꯤ꯫ ꯀꯩꯅꯣ, ꯀꯩꯔꯥꯁꯦ ꯃꯃꯥꯅ ꯄꯨꯔꯔꯣꯏ, ꯃꯥꯅ ꯃꯃꯥꯡ ꯊꯥꯡꯒꯠꯂ ꯆꯠꯈ꯭ꯔꯦꯅꯦ꯫ ꯑꯣ, ꯃꯅꯥꯎꯄꯤꯅ ꯃꯆꯥꯁꯦ ꯂꯧꯕꯤꯌꯣ, ꯋꯥꯏ ꯌꯥꯗ꯭ꯔꯦ, ꯑꯃ ꯊꯅꯝꯒꯅꯤ ꯈꯜꯂ ꯂꯥꯛꯆꯕꯅꯤ ꯃꯥꯁꯦ꯫ ꯕꯣꯕꯣꯏꯗ ꯆꯠꯂꯒꯦ ꯍꯥꯏꯔꯝꯃꯣ, ꯅꯪ ꯆꯄꯜ ꯇꯣꯡꯉꯣ, ꯆꯄꯜ ꯇꯣꯡꯉꯣ꯫ ꯀ꯭ꯔꯣꯛꯁ ꯑꯥꯗ ꯂꯩꯔꯦ ꯅꯪꯒꯤ, ꯑꯗꯨ ꯑꯥꯗ꯫ ꯑꯗꯣ ꯅꯍꯥꯛ ꯁꯤꯇꯥꯗ ꯀꯣꯏꯔꯨꯒꯦ ꯃꯌꯥꯝ, ꯑꯩꯈꯣꯏ ꯏꯃꯥꯟꯅꯕꯤ ꯃꯌꯥꯝ, ꯃꯌꯥꯝ ꯄꯨꯟꯒꯅꯤ ꯍꯥꯏꯔꯕꯅꯤꯅ ꯅꯨꯡꯉꯥꯏꯇ꯭ꯔꯕ ꯑꯩꯁꯦ ꯍꯌꯦꯡ ꯑꯗꯨꯁꯤꯒ ꯂꯩꯔꯦ꯫ ꯃꯌꯥꯝ ꯄꯨꯟꯒꯅꯤ ꯍꯥꯏꯔꯕꯅꯤꯅ ꯌꯥꯎꯗ꯭ꯔꯁꯨ ꯅꯨꯡꯉꯥꯏꯇ꯭ꯔꯦ, ꯑꯗꯨꯅ ꯅꯍꯥꯛ ꯌꯥꯎꯔꯨꯒꯦ꯫ ꯑꯩꯁꯦ ꯍꯌꯦꯡꯗꯒꯤꯗꯤ ꯆꯠꯂꯝꯗꯥꯏꯁꯨ ꯌꯧꯔꯦꯀꯣ꯫ ꯑꯩ ꯆꯤꯆꯦ ꯍꯣꯏꯗꯁꯨ ꯆꯠꯇꯣꯏꯕ, ꯊꯕꯛꯁꯦ ꯃꯊꯪ ꯃꯊꯪ ꯄꯦꯟꯗꯤꯡ ꯃꯌꯥꯝ ꯂꯩꯔꯦꯕ, ꯑꯗꯨꯅ ꯉꯁꯤ ꯆꯠꯍꯧꯗ꯭ꯔꯒꯗꯤ ꯌꯥꯔꯔꯣꯏꯗꯕ꯫ ꯑꯗꯨꯅꯤ, ꯑꯗꯨꯅ ꯅꯍꯥꯛ ꯆꯠꯊꯣꯛꯎꯒꯦ ꯃꯌꯥꯝ, ꯑꯗꯨꯝ ꯆꯪꯃꯤꯟꯅꯁꯤ꯫ ꯁꯤ ꯂꯩꯔꯦ ꯃꯌꯥꯝ, ꯁꯤꯡꯖꯨꯒꯤ ꯁꯤꯇꯥ ꯍꯣꯏ ꯉꯥ ꯍꯦꯜꯂꯦꯕ, ꯑꯗꯨꯅ ꯁꯤ ꯃꯌꯥꯝꯁꯦ ꯃꯤꯛꯁ ꯇꯧꯔꯒ ꯑꯣꯏ ꯆꯥꯔꯅꯤ ꯑꯩꯈꯣꯏ ꯁꯤꯡꯖꯨꯁꯦ꯫ ꯕꯦꯁ ꯐ꯭ꯔꯦꯟ ꯃꯌꯨꯝ ꯆꯠꯇꯣꯔꯦ ꯍꯥꯏꯅ ꯇꯧꯔꯤꯁꯦ ꯌꯦꯡꯉꯨ꯫ ꯆꯠꯂꯣ, ꯆꯠꯂꯣ, ꯆꯠꯂꯣ꯫ ꯆꯦ ꯁꯪꯒꯤꯇꯥꯗꯤ? ꯃꯊꯛꯇ ꯁꯣꯏꯔꯁꯤꯅ꯫ ꯁꯦ ꯁꯣꯔꯤꯌꯥꯗ ꯍꯥꯞꯆꯜꯂꯣ ꯑꯗꯨꯒ꯫ ꯀꯔꯤ ꯍꯧꯔꯤꯒꯦ ꯅꯪ? ꯀꯩꯅꯣꯝ ꯃꯅꯝꯒ ꯅꯝꯃꯤꯅꯦ꯫ ꯀꯩ ꯍꯧꯔꯤꯅꯣ? ꯐ꯭ꯔꯥꯏ ꯔꯥꯏꯁ ꯈꯤꯇꯪ ꯈꯛ ꯁꯦꯝꯃꯤꯅꯦ꯫ ꯏꯃꯥ, ꯀꯌꯥꯝꯇꯅꯣꯅꯦ? ꯁꯤ ꯅꯪꯗꯣ ꯆꯜꯂꯣꯏꯍꯦ, ꯁꯣꯔꯤꯌꯥ ꯑꯆꯧꯕ ꯑꯃ ꯇꯧ꯫ ꯁꯤꯡꯒꯤ ꯈꯟꯗꯣꯛꯑꯝꯃꯅꯤ, ꯑꯗꯨ ꯂꯣꯏꯔꯒ ꯁꯣꯔꯤꯌꯥ ꯑꯆꯧꯕ ꯑꯃ, ꯑꯗꯨ ꯁꯣꯔꯤꯌꯥꯗꯨꯒ ꯇꯧꯔꯒ ꯆꯞ ꯆꯥꯅꯤ꯫ ꯐ꯭ꯔꯥꯏ ꯔꯥꯏꯁꯀ ꯍꯧꯔꯤ ꯍꯥꯏ꯫ ꯁꯤꯅ ꯀꯣꯐꯤ ꯂꯣꯟꯗꯣꯏꯔꯣ? ꯍꯩ, ꯇꯣꯃꯦꯇꯣ ꯍꯥꯞꯇꯣꯏꯔꯣ ꯅꯪꯁꯦ? ꯑꯩ ꯁꯦꯝꯕꯤꯔꯛꯀꯦꯅꯦ ꯀꯣꯐꯤꯗꯣ꯫ ꯑꯩ ꯀꯣꯐꯤ ꯁꯦꯝꯕ ꯍꯩꯔꯦꯅꯦ ꯐꯖꯅ꯫ ꯀꯣꯐꯤ ꯂꯣꯟꯕ ꯂꯣꯏꯔꯦ ꯃꯌꯥꯝ꯫ ꯃꯊꯛꯇ ꯄꯨꯈꯠꯂꯒ ꯆꯥꯗꯣꯔꯦ ꯑꯉꯥꯡ ꯃꯌꯥꯝꯁꯦ ꯇꯧꯔꯤꯁꯦ꯫ ꯁꯪꯒꯤꯇꯥ, ꯅꯪ ꯊꯕꯛꯀ ꯁꯨꯕꯤꯅꯨ, ꯅꯪ ꯅꯆꯥꯁꯦ ꯍꯥꯟꯅ ꯄꯥꯏꯌꯨ꯫ ꯑꯗꯨꯗꯣ ꯂꯩꯃ, ꯑꯩꯅ ꯆꯤꯞꯁꯇꯣ ꯇꯔꯨꯛꯈꯛ ꯄꯨꯔꯛꯄꯅꯤ, ꯆꯦ ꯁꯪꯒꯤꯇꯥꯏ ꯃꯆꯥ ꯑꯉꯥꯡ ꯄꯨꯝꯅꯃꯛꯀꯤ ꯄꯥꯔꯒ ꯑꯩꯅ꯫ ꯀꯥꯍꯜꯂꯣ, ꯀꯥꯍꯜꯂꯣ꯫ ꯅꯠꯇꯦ, ꯑꯉꯥꯡ ꯃꯁꯤꯡ ꯄꯥꯔꯒ ꯄꯨꯔꯛꯏꯅꯦꯕ ꯑꯩ꯫ ꯂꯣꯏꯅ ꯆꯞ ꯃꯥꯟꯅꯕ꯭ꯔꯣ ꯅꯪ? ꯆꯞ ꯃꯥꯟꯅꯕꯅꯤ꯫ ꯆꯤꯞꯁꯇꯣ, ꯑꯥꯂꯨ ꯆꯤꯞꯁꯇꯣ ꯇꯔꯨꯛꯈꯛꯀ ꯕꯤꯡꯒꯣꯗꯣ ꯇꯔꯨꯛꯈꯛꯀꯅꯤ꯫ ꯄꯝꯈ꯭ꯔꯣ ꯁꯪꯒꯤꯇꯥ꯫ ꯁꯤꯔꯤꯁꯦ ꯉꯁꯤ ꯀꯥꯔꯗꯤ, ꯃꯥ ꯀꯥꯔꯗꯤ ꯍꯌꯦꯡꯐꯥꯎ ꯌꯧꯔꯔꯣꯏ꯫ ꯑꯗꯨꯒꯤ ꯆꯤꯞꯁꯇꯣ ꯇꯔꯨꯛ ꯁꯨꯕꯅꯤꯗꯣ꯫ ꯃꯣꯏꯒꯤ ꯈꯥꯏꯅ꯫ ꯁꯤꯇꯥꯒꯤ ꯃꯊꯛꯀꯤ ꯃꯥꯒꯤ ꯀꯤꯆꯦꯟꯒꯤ ꯀꯩꯅꯣꯁꯦ ꯌꯥꯝ ꯐꯖꯅ ꯁꯦꯝꯃꯤ꯫ ꯄꯤꯒꯦ ꯁꯦ, ꯗꯤꯌꯥ ꯄꯤꯔꯝꯃꯣ꯫ ꯅꯈꯣꯏ ꯑꯆꯥ ꯗꯤꯌꯥꯗꯨꯁꯨ ꯌꯥꯝ ꯄꯤꯖꯔꯨꯅꯨ꯫ ꯅꯪ ꯀꯔꯝꯕ ꯆꯥꯗꯣꯔꯤ? ꯅꯪ ꯆꯥꯕꯗꯨꯅꯤ ꯗꯤꯌꯥꯁꯨ ꯆꯥꯒꯦ ꯇꯧꯔꯛꯇꯣꯏꯗꯣ꯫ ꯕꯣꯔꯣꯗꯣ ꯑꯍꯨꯝ ꯈꯛꯇꯪ ꯈꯛꯇꯤ ꯁꯨꯕꯅꯤ꯫ ꯄꯤꯕꯤꯔꯣ ꯑꯗꯨꯒ ꯃꯣꯏ ꯑꯍꯨꯝꯗ ꯑꯃꯃꯝ꯫ ꯑꯃꯃꯝꯒ ꯄꯤꯈ꯭ꯔꯣ ꯃꯣꯏ ꯑꯍꯨꯝꯗ꯫ ꯃꯥꯏꯁꯦ ꯐ꯭ꯔꯥꯏ ꯔꯥꯏꯁꯀ ꯇꯧꯔꯝꯃꯤ ꯌꯥꯝꯅ꯫ ꯌꯥꯝ ꯃꯅꯝ ꯅꯝꯃꯤꯍꯦ ꯍꯣꯇꯦꯜꯒꯤꯒ꯫ ꯀꯣꯐꯤꯁꯤꯁꯨ ꯁꯥꯍꯟꯗꯗꯤ ꯌꯥꯔꯣꯏ꯫ ꯀꯔꯤꯅꯣ ꯅꯪꯅ? ꯍꯣꯏ, ꯒꯪꯒꯥ ꯖꯜ ꯆꯥꯏꯔꯤꯔꯥ ꯈꯜꯂꯨꯔꯦꯅꯦ, ꯑꯩ ꯁꯨꯝ ꯄꯥꯏꯔ ꯁꯨꯃꯥꯏꯅ ꯆꯥꯏ꯫ ꯑꯣ꯫ ꯄꯤꯗ꯭ꯔꯤꯕꯣ, ꯄꯤꯗ꯭ꯔꯤꯕꯣ? ꯁꯤꯗ ꯂꯩꯔꯦ꯫ ꯃꯥꯏ ꯁꯣꯝꯗ ꯂꯩ, ꯁꯤ ꯂꯧ꯫ ꯄꯥꯏꯗꯣꯏꯅꯤ, ꯃꯥ ꯆꯥꯔꯣꯏꯕ ꯁꯤꯁꯦ꯫ ꯑꯃꯈꯛ ꯂꯧꯊꯣꯛꯄꯤꯔꯣ, ꯑꯃꯈꯛ ꯄꯦꯀꯦꯠ ꯑꯃꯈꯛ ꯄꯤꯔꯣ, ꯄꯦꯀꯦꯠ ꯑꯃꯈꯛ ꯄꯤꯔꯣ, ꯁꯪꯒꯤꯇꯥ꯫ ꯃꯩ ꯁꯅꯥ ꯏꯆꯦꯟ ꯁꯤꯔꯤꯕꯣ? ꯑꯩꯕꯨ ꯈꯪꯗꯦꯅꯦ꯫ ꯅꯦꯅꯦꯅ ꯀꯧꯔꯤ, ꯆꯠꯂꯨ ꯆꯣ꯫ ꯀꯔꯤ ꯂꯧꯒꯦ ꯇꯧꯔꯤꯕ ꯅꯉꯣꯟꯗꯒꯤ? ꯅꯪ ꯁꯅꯥꯏ ꯂꯤꯛꯁꯦ ꯂꯧꯗꯣꯏ ꯇꯧꯔꯤꯕ? ꯑꯩꯈꯣꯏꯅ ꯅꯅꯥꯒꯤ ꯂꯩꯖꯗꯦ꯫ ꯂꯧꯒꯦ꯫ ꯑꯗꯨ ꯅꯣꯏ ꯄꯄꯥꯗꯅꯦ, ꯅꯣꯏ ꯄꯄꯥ ꯍꯌꯦꯡ ꯁꯦꯂꯔꯤ ꯐꯪꯕꯗꯅꯦ, ꯑꯃꯈꯛ ꯂꯩꯕꯤꯌꯨ ꯍꯥꯏꯌꯨ꯫ ꯁꯤ ꯂꯧꯒꯦ꯫ ꯂꯧꯒꯦ꯫ ꯀꯩꯒꯤ? ꯆꯦ ꯃꯩꯔꯥꯗꯤ ꯄꯤ꯫ ꯆꯦ ꯃꯩꯔꯥꯗꯤ ꯅꯅꯥꯗ ꯂꯣꯏ ꯄꯤꯀꯣ, ꯆꯦ ꯃꯩꯔꯥ ꯀꯣ꯫ ꯗꯤꯌꯥ ꯇꯤꯟꯅꯔꯣꯏ꯫ ꯇꯤꯟꯅꯔꯣꯏ ꯁꯨꯃꯥꯏꯅ꯫ ꯍꯧꯖꯤꯛ ꯅꯅꯥꯎ ꯂꯥꯛꯑꯒꯅꯦ, ꯅꯅꯥꯎꯒ ꯇꯤꯟꯅꯒꯗꯕꯅꯤ꯫ ꯗꯤꯌꯥꯒ ꯇꯤꯟꯅ ꯌꯥꯗꯦ꯫ ꯄꯤꯒꯗ꯭ꯔꯥ ꯍꯥꯏꯌꯨ ꯑꯗꯨꯗꯤ꯫ ꯄꯤꯒꯗ꯭ꯔꯥ ꯍꯥꯏꯌꯨ꯫ ꯅꯪ ꯑꯇꯣꯞꯄ ꯑꯃ ꯂꯩꯔꯣꯏ, ꯄꯄꯥ ꯁꯦꯂꯔꯤ ꯐꯪꯉꯒ ꯑꯃ ꯂꯩꯔꯣ꯫ ꯁꯤ ꯄꯥꯝꯗꯦ, ꯁꯤ ꯄꯥꯝꯗꯦ, ꯁꯤ ꯄꯥꯝꯗꯦ꯫ ꯁꯤ ꯄꯥꯝꯗꯦ, ꯁꯤ ꯄꯥꯝꯗꯦ, ꯁꯤ ꯄꯥꯝꯗꯦ꯫ ꯄꯤꯛꯏꯅ, ꯑꯗꯨꯒ ꯁꯤ ꯆꯥꯗꯣꯏꯕ꯫ ꯅꯉꯣꯟꯗꯗꯤ ꯄꯤꯛꯑꯦ, ꯅꯉꯣꯟꯗꯗꯤ ꯄꯤꯛꯑꯦ, ꯁꯤ ꯌꯥꯗ꯭ꯔꯦ, ꯅꯉꯣꯟꯗꯗꯤ ꯁꯤ ꯌꯧꯒꯗꯕꯅꯦ꯫ ꯅꯣꯏ ꯕꯕꯥ ꯁꯦꯂꯔꯤ ꯐꯪꯉꯒꯅꯦ, ꯅꯪꯒꯤ ꯑꯃꯈꯛꯇ ꯂꯩꯔꯣ ꯍꯥꯏꯌꯣ꯫ ꯑꯗꯨ ꯃꯤ ꯂꯩ, ꯑꯩꯈꯣꯏꯒꯤ ꯗꯥꯎꯟ ꯇꯧꯕꯩꯅꯦ, ꯈꯔ ꯍꯣꯡꯈ꯭ꯔꯦꯕ꯫ ꯑꯩꯈꯣꯏ ꯃꯅꯤꯄꯨꯔꯒꯤꯗ 35ꯅꯦꯕ꯫ ꯑꯩꯒꯤ ꯐ꯭ꯔꯦꯟꯗꯁꯨ ꯄꯤꯗꯦ ꯑꯩꯗꯤ꯫ ꯑꯗꯨ ꯑꯩꯅ ꯇꯤꯟꯅꯔꯔꯣꯏ꯫ ꯇꯤꯟꯅꯔꯣꯏꯁꯤꯀꯣ, ꯆꯦ ꯃꯩꯔꯥ? ꯑꯣꯀꯦ, ꯗꯟ꯫ ꯇꯤꯟꯅꯔꯔꯣꯏ꯫ ꯃꯃꯥ! ꯍꯥꯎ꯫ ꯌꯨꯝ ꯆꯠꯂꯁꯤ꯫ ꯌꯨꯝ ꯆꯠꯂꯁꯤ꯫ ꯁꯤ ꯌꯥꯗꯦ ꯍꯥꯏꯌꯣ, ꯁꯤ ꯂꯧꯕ ꯌꯥꯗꯦ ꯍꯥꯏꯌꯣ꯫ ꯁꯤ ꯗꯤꯌꯥꯒꯤ ꯑꯣꯅꯨꯄ꯭ꯔꯥꯁꯣꯟꯒꯤꯅꯤ, ꯄꯤꯕ ꯌꯥꯗꯦ ꯍꯥꯏꯌꯨꯅꯦ꯫ ꯌꯨꯝꯗ ꯆꯠꯀꯅꯤ꯫ ꯐꯔꯦ, ꯐꯔꯦ, ꯅꯪ ꯌꯨꯝꯗ ꯆꯠꯀꯅꯤ꯫ ꯐꯔꯦ, ꯐꯔꯦ, ꯁꯤ ꯂꯧꯔꯣꯏ, ꯁꯤ ꯑꯣꯏꯅ ꯄꯤꯔꯣ, ꯁꯤ ꯑꯣꯏꯅ ꯄꯤꯔꯣ꯫ ꯌꯥꯔꯦ, ꯌꯥꯔꯦ, ꯁꯤ ꯌꯥꯔꯦ꯫ ꯅꯪ ꯂꯧꯊꯣꯛꯄꯤꯔꯣ꯫ ꯃꯃꯥ ꯂꯧꯊꯣꯛꯄꯤꯌꯣ꯫ ꯃꯃꯥ ꯂꯧꯊꯣꯛꯄꯤꯌꯣ꯫ ꯐꯥꯒꯤ ꯇꯧꯔꯤꯅꯤ, ꯐꯥꯒꯤ ꯇꯧꯔꯤꯅꯤ, ꯐꯥꯒꯤ꯫ ꯃꯃꯥ ꯉꯝꯕ꯭ꯔꯥ ꯌꯦꯡꯒꯦ, ꯁꯤ ꯅꯪ ꯁꯤꯗ꯫ ꯐꯥꯒꯤ ꯇꯧꯔꯤꯅꯤ꯫ ꯍꯣꯏ, ꯀꯦꯖꯤ 23ꯅꯤ꯫ ꯃꯥ꯫ ꯌꯥꯝ ꯍꯦꯚꯤ ꯑꯣꯏꯕ꯭ꯔꯣ ꯅꯪꯕꯣ? ꯏꯕꯦꯝꯃ, ꯁꯤꯡꯕꯅ ꯂꯣꯏꯔꯦ, ꯍꯥꯟꯅꯒꯤ ꯗꯤꯌꯥ ꯅꯠꯇꯦ꯫ ꯏꯕꯦꯝꯃ꯫ ꯆꯥꯎꯕꯅꯁꯨ ꯂꯣꯏꯔꯦ꯫ ꯂꯩꯁꯥꯕꯤ ꯐꯥꯔꯦ꯫ ꯍꯥꯏꯔꯦ, ꯄꯥꯔꯇꯤꯁꯤꯕꯨ ꯇꯧꯔꯤꯁꯦ ꯌꯦꯡꯉꯨꯅꯦ, ꯄꯦꯀꯦꯠ ꯑꯃꯃꯝ ꯄꯥꯏꯔꯒ ꯇꯧꯔꯤꯁꯤꯕꯨ꯫ ꯑꯉꯥꯡ ꯈꯨꯗꯤꯡꯒꯤ ꯄꯦꯀꯦꯠ ꯑꯃꯃꯝꯅꯤ ꯄꯥꯏꯔꯤꯁꯦ ꯇꯧꯔꯤꯁꯦ꯫ ꯅꯃꯥ ꯊꯥꯖꯤꯜꯂꯛꯄ꯫ ꯃꯈꯨꯠꯁꯤꯒ ꯇꯩꯊꯣꯛꯁꯤ, ꯃꯈꯨꯠꯁꯤꯒ ꯇꯩꯊꯣꯛꯁꯤ꯫ ꯍꯣꯏ, ꯒꯥꯔꯤꯒ ꯄꯨꯊꯣꯔꯛꯀꯅꯨꯅꯦ ꯇꯥꯟꯖꯥꯁꯤꯒ꯫ ꯋꯥꯔꯤ ꯋꯥꯔꯤ ꯁꯥꯟꯅꯁꯦ ꯅꯪꯗꯣ꯫ ꯄꯨꯊꯣꯔꯛꯀꯅꯨ, ꯊꯝꯃꯨ, ꯄꯨꯊꯣꯔꯛꯀꯅꯨ, ꯊꯝꯃꯨ꯫ ꯃꯤ ꯇꯤꯜꯂꯒ ꯌꯥꯗꯦ, ꯃꯤ ꯇꯤꯜꯂ ꯌꯥꯗꯦ, ꯊꯝꯃꯨ, ꯊꯝꯃꯨ, ꯊꯝꯃꯨ꯫ ꯑꯁꯣꯝꯗ ꯑꯇꯣꯞꯄ ꯋꯥꯔꯤ ꯁꯨꯅꯔꯨꯆꯣ꯫ ꯈꯨꯠꯁꯤꯒ꯫ ꯁꯣꯝꯗ ꯐꯝꯃꯨꯔꯣ, ꯁꯣꯝ ꯔꯨꯝꯗ, ꯁꯣꯝ ꯔꯨꯝꯗꯅ ꯅꯨꯡꯉꯥꯏꯅꯤ꯫ ꯒꯥꯔꯤ ꯍꯧꯖꯤꯛ ꯃꯤ ꯆꯤꯟꯈ꯭ꯔꯕ ꯂꯝꯕꯤꯁꯤꯒ ꯍꯧꯖꯤꯛ ꯒꯥꯔꯤ ꯄꯨꯊꯣꯛꯄ ꯌꯥꯗꯦ, ꯊꯝꯃꯨꯆꯣ꯫ ꯃꯥꯊꯣꯏꯕꯤ ꯊꯝꯃꯨꯆꯣ꯫ ꯃꯤ ꯆꯤꯟꯕꯁꯤꯒ ꯒꯥꯔꯤ ꯊꯝꯖꯥꯔꯣꯏ꯫ ꯌꯥꯝꯃꯦ ꯄꯣꯠꯁꯦ꯫ ꯀꯩꯅꯣ, ꯀꯩꯅꯣꯗꯣ ꯀꯗꯥꯏ ꯆꯠꯈ꯭ꯔꯒꯦ? ꯅꯪꯒꯤ ꯄ꯭ꯂꯦꯠꯁꯤꯡꯗꯣ ꯍꯥꯟꯅ ꯌꯦꯟꯊꯣꯛꯑꯣꯅꯦ ꯑꯗꯣ꯫ ꯃꯔꯣꯏꯗꯣ ꯈꯥꯏ ꯑꯃ ꯋꯥꯠꯂꯤꯅꯦ꯫ ꯑꯃꯈꯛ ꯋꯥꯠꯂꯁꯨ ꯀꯩꯝ ꯇꯧꯔꯣꯏꯍꯦ꯫ ꯇꯣꯜꯂꯣ꯫ ꯇꯤꯜꯍꯧ ꯍꯥꯞꯄꯩ ꯅꯠꯇ꯭ꯔꯣ? ꯇꯣꯠꯇꯣꯏꯁꯦ ꯀꯅꯥꯅꯣ? ꯇꯣꯜꯂꯣ꯫ ꯆꯦ ꯁꯪꯒꯤꯇꯥ ꯈ꯭ꯋꯥꯏꯗꯩ ꯑꯍꯟꯅꯤ, ꯃꯥ ꯇꯣꯠꯇꯣꯏꯅꯤ꯫ ꯍꯣꯏ, ꯃꯥ ꯈ꯭ꯋꯥꯏꯗꯩ ꯑꯍꯟꯅꯤ, ꯃꯥ ꯇꯣꯠꯇꯣꯏꯅꯤ꯫ ꯑꯗꯨꯅꯤ ꯆꯦ ꯁꯪꯒꯤꯇꯥꯅꯤ꯫ ꯅꯪ ꯈꯨꯖꯤꯟꯗ ꯂꯧꯊꯣꯛꯈ꯭ꯔꯕꯣ? ꯅꯍꯥꯟꯒꯤ ꯑꯝꯇ ꯑꯩ ꯍꯥꯏꯖꯔꯤꯅꯦ, ꯑꯩꯗꯣ ꯑꯝꯇ ꯍꯥꯏꯔꯛꯎꯅ꯫ ꯑꯣꯏ, ꯅꯪ ꯅꯍꯥꯟꯒꯤ ꯍꯥꯏꯖꯔꯤꯗꯣ ꯑꯝꯇ ꯍꯥꯏꯔꯛꯑꯣꯗꯅ ꯍꯧꯖꯤꯛ ꯈꯨꯖꯤꯟꯗꯣ꯫ ꯑꯩꯒꯤ ꯁꯤꯁꯦꯅ꯫ ꯂꯣꯏꯔꯦ ꯑꯩꯈꯣꯏ ꯉꯁꯤꯒꯤ ꯄꯥꯔꯇꯤꯁꯦ꯫ ꯄꯥꯔꯇꯤ ꯃꯩ ꯍꯧꯔꯦ꯫ ꯄꯥꯔꯇꯤ ꯃꯑꯣꯡ ꯌꯥꯝ ꯇꯥꯔꯦ꯫ ꯄꯥꯔꯇꯤ ꯃꯑꯣꯡ ꯌꯥꯝ ꯇꯥꯔꯦ꯫ ꯍꯣꯏ, ꯏꯆꯥ ꯁꯥ ꯂꯥꯛꯑꯣ꯫ ꯏꯆꯥ ꯆꯥ, ꯏꯁꯨ ꯁꯥ, ꯂꯥꯛꯑꯣ, ꯂꯥꯛꯑꯣ꯫ ꯍꯣꯏꯅꯦ, ꯅꯁꯨ ꯌꯥꯎꯋꯦ ꯅꯠꯇ꯭ꯔ ꯅꯪꯒꯤꯗꯤ? ꯑꯩꯗꯤ ꯏꯁꯨꯁꯨ ꯌꯥꯎꯔꯤꯅꯤ꯫ ꯂꯥ, ꯂꯥ, ꯏꯁꯨ ꯅꯨꯄꯤ ꯂꯥ꯫ ꯍꯅꯨꯔꯦ꯫ ꯍꯅꯨꯔꯦ, ꯍꯅꯨꯔꯦ꯫ ꯑꯗꯨꯒꯤ ꯃꯣꯃꯣꯇꯥꯅ ꯍꯥꯏꯕ ꯑꯩꯕꯨ, ꯀ꯭ꯔꯤꯁꯅꯄꯨꯔꯗꯁꯨ ꯂꯨꯍꯣꯡꯕ ꯂꯩꯔꯤ, ꯀꯦꯈꯤꯔꯣꯏꯗ꯭ꯔꯥ? ꯑꯩꯅ ꯑꯗꯨꯒ ꯑꯩ ꯑꯣꯏꯗꯣꯏꯁꯦ ꯏꯅꯦꯝꯇꯣꯟꯅꯤꯗꯨꯅ ꯑꯩ ꯀꯩꯝ ꯀꯦꯔꯔꯣꯏ ꯍꯥꯏꯅ꯫ ꯀ꯭ꯔꯤꯁꯅꯄꯨꯔꯗꯁꯨ ꯂꯨꯍꯣꯡꯉꯛꯀꯗꯕ ꯃꯌꯥꯝ ꯂꯩꯗꯅ꯫ ꯑꯩꯅ ꯍꯥꯏꯕ ꯑꯗꯨꯒ ꯏꯅꯦꯝꯇꯣꯟꯅꯤꯗꯨꯅ ꯐꯖꯅ ꯀꯩꯅꯣ ꯑꯣꯏꯔꯅꯤ ꯍꯥꯏꯕ ꯑꯩꯅ꯫ ꯆꯠꯊꯅꯔꯒꯦ꯫ ꯅꯅꯥꯎ, ꯀꯩꯅꯣꯕ? ꯅꯪ ꯃꯃꯥꯅ ꯍꯨꯟꯗꯣꯛꯄꯤꯔꯝꯃꯕꯣ? ꯑꯃꯨꯛꯀ ꯀꯃꯥꯏ ꯂꯥꯛꯏꯕ? ꯆꯥꯟꯅꯕ꯫ ꯑꯃꯨꯛꯀ ꯀꯃꯥꯏ ꯂꯥꯛꯏꯕ ꯑꯗꯨꯗꯒꯤ? ꯅꯪ ꯉꯁꯤ ꯃꯈꯣꯟ ꯈꯔ ꯆꯥꯈ꯭ꯔꯦ, ꯑꯩꯅ ꯍꯥꯏꯔꯦ, ꯑꯩ ꯃꯥ ꯏꯀꯥꯏ꯫ ꯑꯃꯨꯛꯀ ꯀꯃꯥꯏ ꯂꯥꯛꯏ? ꯍꯥ? ꯆꯥꯎ ꯂꯥꯎ, ꯁꯤꯡꯖꯨ ꯆꯥꯎ, ꯁꯤꯡꯖꯨ ꯆꯥꯒꯦꯒ ꯍꯥꯏꯒ ꯌꯦꯡꯉꯣ꯫ ꯆꯥꯎ, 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 ꯆꯥꯎ꯫ ꯆꯥꯎ, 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 ꯆꯥꯎ꯫ ꯃꯤ ꯁꯤꯡꯖꯨ ꯆꯥꯕ ꯃꯥꯒꯤ ꯃꯆꯥ ꯑꯃ ꯌꯦꯡꯉꯣ꯫ ꯆꯥꯎ, ꯆꯥꯎ꯫ ꯑꯩꯈꯣꯏꯒꯤ ꯄꯥꯔꯇꯤꯁꯦ ꯁꯨꯗ꯭ꯔꯦ ꯃꯌꯥꯝꯁꯦ, ꯁꯪꯒꯤꯇꯥꯁꯨ ꯆꯠꯈꯔꯦ, ꯑꯩꯈꯣꯏ ꯃꯔꯤꯇ ꯉꯥꯏꯁꯜꯍꯧꯔꯦ꯫ ꯍꯧꯖꯤꯛ ꯑꯩꯈꯣꯏꯁꯦ ꯔꯤꯜꯁ ꯃꯆꯥ ꯑꯃ ꯅꯝꯖꯔꯒꯦ꯫ ꯑꯗꯨꯅ ꯁꯤꯅ ꯔꯤꯜꯁ ꯅꯝꯗꯣꯔꯦ, ꯑꯩ ꯀꯦꯔꯤꯅꯤ꯫ ꯅꯣꯏꯅ ꯍꯧꯖꯤꯛꯇ ꯄꯥꯜꯂꯛꯏꯅꯤꯗꯣ, ꯆꯍꯤ ꯀꯌꯥꯗꯩ ꯑꯩꯅ ꯄꯥꯜ ꯂꯣꯏꯅ ꯍꯧꯖꯤꯛ ꯍꯦꯕꯤꯠ ꯑꯣꯏꯔꯦ꯫ ꯁꯤꯒꯤ ꯅꯨꯄꯥꯁꯤꯅ ꯑꯃ ꯀꯔꯤ ꯍꯥꯏꯗꯣꯏꯅꯣ ꯃꯥꯏꯁꯦ? ꯄꯣꯠ ꯂꯣꯏꯁꯟꯕꯤꯔꯤ ꯃꯥꯜꯂꯦ ꯃꯥꯏꯁꯦ꯫ ꯑꯃ ꯏꯆꯦ ꯇꯧꯕ ꯌꯥꯗ ꯆꯠꯈꯔꯦ꯫ ꯄꯣꯠ ꯂꯣꯏꯁꯟꯕꯤꯔꯤ ꯃꯥꯜꯂꯦ ꯃꯥꯏꯁꯦ꯫ ꯅꯪꯁꯦ ꯌꯥꯝ ꯀꯦ ꯍꯥꯏꯁꯦ, ꯑꯦꯛꯖꯥꯝꯄꯜꯁꯦ ꯗ꯭ꯔꯦꯁꯤꯡꯒꯁꯦ ꯑꯅꯤ ꯊꯝꯃꯤꯉꯣ, ꯁꯤꯒ ꯑꯗꯨꯝ ꯈꯪꯉꯦ ꯃꯥꯁꯦ ꯀꯌꯥꯝ ꯀꯦ ꯍꯥꯏꯁꯦ꯫ ꯃꯥꯏ ꯑꯅꯧꯕ ꯁꯦꯝꯕꯅꯤꯗꯣ꯫ ꯑꯗꯨꯅ ꯃꯣꯔꯁꯤꯅ ꯎꯟꯕꯤꯕ ꯑꯎꯟꯄꯣꯠ, ꯑꯥꯗꯩꯁꯤꯅ ꯃꯃꯥ ꯃꯄꯥꯅ ꯎꯟꯕꯤꯔꯛꯄ ꯑꯎꯟꯄꯣꯠ꯫ ꯁꯤꯅ ꯃꯣꯔꯁꯤꯅ ꯎꯟꯕꯤꯕ ꯑꯎꯟꯄꯣꯠ꯫ ꯅꯪ ꯑꯗꯣꯝꯗ ꯊꯥꯡꯒꯠꯂꯤ, ꯁꯣꯝꯗ ꯃꯃꯜ ꯂꯥꯡ ꯑꯃ ꯄꯥꯏꯈꯔꯦ꯫ ꯆꯤꯆꯦꯒꯤ, ꯁꯣꯝꯗ ꯆꯤꯆꯦꯒꯤ꯫ ꯅꯪꯒꯤꯁꯦ ꯋꯥꯔꯤꯁꯦ ꯅꯪ ꯅꯅꯥꯛꯇꯩꯁꯨ ꯍꯦꯜꯂꯣ ꯍꯥꯏꯖꯥꯗꯦ, ꯅꯪ ꯅꯠꯇ꯭ꯔꯕꯁꯦ ꯁꯤꯗꯁꯨꯅꯤ꯫ ꯑꯗꯨꯅꯁꯨꯅꯤ ꯅꯪ ꯅꯠꯇ꯭ꯔꯗꯤ ꯌꯥꯗꯕꯁꯤꯗ꯫ ꯔꯤꯜꯁ ꯅꯝꯕ ꯅꯨꯡꯉꯥꯏꯅꯕꯅꯤ ꯅꯪꯁꯦ꯫ ꯔꯤꯜꯁ ꯅꯝ ꯅꯨꯡꯉꯥꯏꯅꯕꯅꯤ꯫ ꯑꯣꯟꯂꯥꯏꯟꯗꯩꯔꯣ? ꯅꯠꯇꯦꯍꯦ, ꯅꯣꯏ ꯁꯤ ꯄ꯭ꯔꯦꯝꯆꯔꯥ ꯄꯣꯏꯟꯠꯇ ꯂꯩ, ꯁꯤ ꯌꯣꯟꯐꯝ ꯑꯗꯨꯗ ꯂꯩꯔꯨꯏ꯫ ꯑꯁ, ꯃꯥꯏ ꯃꯤꯡꯁꯦꯟꯁꯦ ꯅꯨꯡꯉꯥꯏ꯫ ꯑꯣꯏ, ꯅꯪ ꯃꯤꯡꯁꯦꯟꯁꯤꯒ ꯑꯣꯏꯅ ꯅꯝꯁꯤꯌꯦ ꯔꯤꯜꯁꯁꯦ ꯑꯃꯈꯛꯇꯪ꯫ ꯃꯁꯛ ꯐꯖ ꯊꯣꯛꯄ ꯌꯦꯡꯉꯦꯒ꯫ ꯃꯁꯛ ꯐꯖ ꯊꯣꯛꯄꯨꯗꯤ ꯐꯖ ꯊꯣꯛꯏꯌꯦꯕ꯫ ꯁꯤ ꯃꯤ ꯒ꯭ꯔꯨꯞꯇ ꯀꯩꯅꯣ ꯇꯧꯋꯤ, ꯃꯥꯏ ꯃꯤꯡꯁꯦꯟꯁꯤꯒꯤ ꯂꯥꯏꯠꯁꯦ ꯌꯥꯝ ꯌꯦꯡꯕ ꯅꯨꯡꯉꯥꯏꯔꯦꯕ꯫ ꯂꯥꯏꯠꯁꯤꯗ꯫ ꯁꯤꯗꯤ ꯉꯝꯒꯅꯤꯅ, ꯁꯤ ꯒ꯭ꯔꯨꯞꯇ ꯌꯥꯎꯕꯅꯤ ꯌꯦꯡꯉꯨꯀꯣ꯫ ꯁꯤꯗ ꯅꯝꯁꯤꯕꯣ ꯑꯝꯇꯪ, ꯌꯥꯝ ꯐꯖꯩꯕꯣ꯫ ꯁꯥꯔꯤ ꯁꯦꯠꯄꯤꯁꯤꯡꯗꯣ ꯀꯩꯅꯣ? ꯁꯤꯗ ꯌꯥꯝ ꯐꯖꯩꯅꯦ, ꯁꯤꯗ ꯅꯝꯁꯤꯅꯦ ꯑꯝꯇ꯫ ꯍꯣꯏ, ꯅꯣꯏ ꯄꯨꯔꯥ ꯊꯣꯛꯄ, ꯑꯩ ꯏꯊꯣꯝꯇꯒꯤ ꯔꯤꯜꯁ ꯑꯝꯇꯪ ꯍꯥꯟꯅ ꯅꯝꯈꯤꯒꯦ꯫ ꯅꯝꯃꯣ, ꯅꯝꯃꯣ꯫ ꯁꯤꯁꯨ ꯍꯩꯔꯣꯏꯗꯣꯏꯔꯥ? ꯂꯥꯏꯕꯅꯤꯗ꯫ ꯇꯥꯛꯏ ꯑꯃ꯫ ꯑꯩ ꯅꯣꯏ ꯄꯨꯝꯅꯃꯛ ꯇꯧꯕꯗ ꯍꯩꯅꯤ, ꯍꯩꯔꯣꯏꯗꯣꯏꯁꯦ ꯑꯩꯅꯤ꯫ ꯑꯩꯉꯣꯟꯗ ꯍꯥꯟꯅ ꯇꯥꯛꯎ꯫ ꯅꯣꯏ ꯄꯨꯝꯅꯃꯛꯇꯤ ꯂꯣꯏ ꯍꯩꯈꯤꯅꯤ, ꯁ꯭ꯇꯦꯞꯁꯦ ꯂꯩꯍꯧꯗꯣꯏꯁꯦ ꯑꯩꯅꯤ꯫ ꯂꯥꯛꯑꯣꯅ, ꯇꯝꯃꯣ, ꯂꯥꯛꯑꯣ꯫ ꯇꯧꯔꯣ, ꯇꯧꯔꯣ, ꯌꯦꯡꯒꯦ꯫ ꯑꯅꯤ꯫ ꯃ꯭ꯌꯨꯖꯤꯛꯁꯦ ꯑꯗꯨꯝ ꯇꯥꯎꯀꯣ꯫ ꯀꯌꯥ ꯁꯨꯒꯦ, ꯀꯌꯥ ꯁꯨꯒꯦ? ꯈꯪꯗꯦ, ꯃ꯭ꯌꯨꯖꯤꯛ ꯇꯥꯎ꯫ ꯍꯋꯥꯀꯦꯁꯦ꯫ ꯅꯪ ꯂꯩꯇ꯭ꯔꯦ꯫ ꯑꯁ, ꯑꯩ ꯑꯗꯨꯝ ꯌꯥꯎꯗ꯭ꯔꯦ꯫ ꯁꯦ, 1, 2, 3, 4꯫ ꯁꯦ꯫ ꯀꯣꯔꯤꯌꯣꯒ꯭ꯔꯥꯐꯔꯁꯦ ꯐꯩꯅꯦ꯫ ꯁꯦ꯫ ꯈ꯭ꯋꯥꯡꯗ꯫ ꯑꯗꯒꯤ ꯂꯩꯃ ꯍꯩꯈꯔꯦ, ꯂꯩꯃ ꯍꯩꯈꯔꯦ꯫ ꯑꯩꯁꯨ ꯌꯦꯡꯒꯦ ꯇꯧꯔꯤꯅꯦ꯫ ꯔꯤꯜꯁ ꯅꯝꯗꯣꯔꯦ꯫ ꯀꯦꯔꯤ ꯑꯃ ꯑꯩ ꯔꯤꯜꯁ ꯇꯥꯛꯄꯗ ꯃꯈꯅꯥꯎꯒ ꯈꯪꯈꯔꯦ꯫ ꯅꯣꯏꯕꯥꯅꯤ ꯍꯟꯗꯛꯃꯨꯛꯀꯤꯗ ꯑꯣꯖꯥ ꯑꯣꯏꯗ꯭ꯔꯗꯤ ꯑꯩ ꯂꯩꯖꯍꯧꯔꯒꯦ, ꯅꯣꯏ ꯊꯣꯛꯄ ꯅꯝꯖꯔꯣ꯫ ꯃꯊꯪꯗ ꯑꯩ ꯆꯞ ꯆꯞ ꯇꯤꯡꯅ ꯆꯠꯄꯤ ꯌꯥꯎꯕꯤ ꯔꯤꯜꯁ ꯑꯝꯇꯪ ꯅꯝꯁꯤ ꯑꯩ ꯁꯔꯨꯛ꯫ ꯆꯞ ꯆꯞ ꯇꯤꯡꯕꯤ? ꯆꯞ ꯆꯞ ꯇꯤꯡꯕꯤ꯫ ꯑꯗꯨꯝ ꯂꯦꯞꯅ ꯂꯩꯕꯤ ꯇꯥꯏꯞꯀꯤ ꯔꯤꯜꯁ꯫ ꯈꯨꯠ ꯈꯛꯇ ꯑꯃꯅꯤ꯫ ꯁꯜꯃꯟ ꯈꯥꯟꯒꯤ ꯏꯁꯩꯁꯦ ꯑꯝꯇ ꯂꯦꯡꯗꯕꯅꯦꯕ, ꯃꯈꯨꯠ ꯃꯁꯥ ꯈꯔ ꯇꯧꯕꯅꯦꯕ, ꯑꯗꯨꯃꯥꯏ ꯇꯥꯏꯞꯀꯤ꯫ ꯁꯜꯃꯟ ꯈꯥꯟꯅ ꯈꯔ ꯐꯔꯦ, ꯑꯖꯌ ꯗꯦꯕꯒꯟꯅꯤꯅ꯫ ꯀꯩꯅꯣꯅꯦ, ꯐꯤ ꯑꯍꯟꯕꯒ ꯄꯨꯊꯣꯛꯈ꯭ꯔꯦꯅꯦ ꯑꯃ꯫ ꯖꯒꯣꯏ ꯇꯥꯛꯄꯗ꯫ ꯌꯥꯝ ꯍꯩꯃꯟꯗ꯭ꯔꯁꯨꯅꯦ, ꯌꯥꯝ ꯍꯩꯃꯟꯗ꯭ꯔ ꯁꯥꯎꯅꯤꯡꯉꯦ ꯍꯥꯏꯕ꯫ ꯄꯨꯟꯁꯤꯒꯤ ꯅꯪ ꯅꯣꯏꯒ ꯑꯍꯥꯟꯕ ꯖꯒꯣꯏ ꯁꯥꯔꯤꯁꯤꯅꯦ, ꯑꯩ ꯖꯒꯣꯏ ꯀꯥꯏꯗꯣ ꯑꯃꯨꯛꯐꯥꯎ ꯁꯥꯖꯗꯦ꯫ ꯏꯃꯥ ꯄꯣꯛꯉꯩꯗꯒꯤ꯫ ꯉꯥꯜꯂꯝꯃꯅꯤ ꯂꯥꯏꯠꯁꯦ꯫ ꯍꯧꯖꯤꯛꯅ ꯉꯥꯜꯂꯦ, ꯁꯨꯃꯥꯏꯅ ꯉꯥꯜꯂꯝꯃꯗꯤ ꯉꯁꯥꯏꯗꯤ ꯐꯕ, ꯉꯁꯥꯏꯅ ꯏꯃꯝ ꯃꯝꯃꯤꯅ ꯂꯥꯏꯠꯇꯣ꯫ ꯀꯗꯣꯝꯗ ꯊꯝꯗꯣꯏꯁꯦ? ꯁꯛꯁꯦ ꯑꯔꯨꯝ ꯍꯧꯔ ꯗꯣꯂꯣ ꯆꯥꯁꯤꯜꯂ ꯂꯥꯛꯑꯕꯅꯤꯅ ꯐꯖꯔꯦ꯫ ꯑꯣꯏꯔꯝꯃꯗꯤꯅꯦ, ꯐꯃꯨꯡꯗ ꯑꯅꯤ ꯐꯝ, ꯃꯈꯥ ꯑꯅꯤ ꯐꯝ ꯆꯞ ꯆꯥꯕꯅꯦꯕ꯫ ꯁ꯭ꯇꯦꯟꯒ ꯂꯩꯇꯦ ꯑꯩꯁꯨ꯫ ꯃꯈꯥꯗ ꯑꯅꯤ꯫ ꯁ꯭ꯇꯦꯟꯒ ꯂꯩꯇꯦ꯫ ꯆꯦꯅꯤꯅ, ꯐꯃꯨꯡꯗ ꯁꯤ ꯑꯣꯏꯔꯒꯕꯨꯗꯤ ꯆꯞ ꯆꯥꯒꯅꯤ, ꯐꯃꯨꯡꯗ ꯑꯞꯂꯣꯗ ꯇꯧꯕ ꯌꯥꯗꯦ ꯍꯥꯏꯔꯕ ꯍꯣꯔꯦꯟ? ꯌꯥꯏꯌꯦꯕ꯫ ꯐꯩꯔꯒ ꯐꯖꯗꯦꯕ, ꯔꯤꯜꯁ ꯍꯥꯏꯗꯣ ꯐꯩꯔ ꯅꯝꯅꯗꯦ꯫ ꯆꯦ ꯅꯤꯔꯃꯂꯥ꯫ ꯑꯩ ꯀꯔꯤ ꯔꯤꯜꯁ ꯅꯝꯕ ꯌꯥꯗ꯭ꯔꯦ ꯑꯩꯅ ꯑꯉꯥꯡꯁꯦ꯫ ꯑꯩ ꯀꯔꯤ ꯋꯥꯏ ꯋꯥꯏ꯫ ꯑꯉꯥꯡꯅ ꯕꯅꯥꯅꯥ ꯍꯥꯏ ꯆꯪꯉꯦ ꯑꯩ꯫ ꯑꯩ ꯀꯔꯤ ꯑꯁꯤꯅ ꯃꯃꯥꯅ ꯔꯤꯜꯁ ꯅꯝꯕ ꯍꯧꯕꯒ꯫ ꯍꯣꯏ, ꯅꯣꯏ ꯄꯨꯝꯅꯃꯛ ꯃꯆꯨ ꯉꯥꯟꯊꯣꯛꯅꯕ ꯄꯤꯡ ꯄꯤꯡ ꯑꯩ ꯁꯤꯁꯦ ꯕ꯭ꯂꯦꯡꯀꯦꯠꯁꯤꯗ ꯀꯩꯅꯣ ꯂꯣꯏ ꯄꯨꯝꯅꯃꯛ ꯂꯣꯏ ꯃꯆꯨ ꯑꯍꯥꯕ ꯉꯥꯛꯇꯅꯦ꯫ ꯍꯥ? ꯔꯤꯜꯁ ꯅꯝꯖꯕꯩꯗꯃꯛꯇ ꯃꯤꯒꯤ ꯄꯥꯁꯃꯩꯅꯥꯒ ꯄꯨꯊꯣꯛꯑꯒ, ꯃꯤꯒꯤ ꯑꯁꯦꯡꯕ ꯄꯥꯁꯃꯩꯅꯥ ꯐꯤꯗꯨꯞꯀ ꯄꯨꯊꯣꯛꯑꯒ ꯀꯟꯅ ꯁꯣꯜꯒ ꯏꯟꯈꯠꯂꯛꯏ꯫ ꯄꯤꯡ ꯄꯤꯡ ꯑꯣꯏꯅꯕꯒꯤꯗꯃꯛꯇ꯫ ꯑꯣꯀꯦ, ꯁꯤ ꯏꯟꯕꯗꯩ ꯃꯆꯨ ꯈꯔ ꯊꯣꯛꯂꯛꯑꯦꯅꯦ꯫ ꯃꯆꯨ ꯀꯥꯏꯁꯦ ꯅꯠꯇ꯭ꯔꯥ? ꯀꯂꯔꯁꯦ ꯁꯤꯅ ꯄꯨꯊꯣꯛꯑꯦ꯫ ꯑꯁ, ꯂꯣꯏꯔꯦ, ꯄꯤꯡ ꯃꯌꯥꯝꯁꯦ꯫ ꯄꯤꯡ ꯃꯌꯥꯝꯁꯤꯅ꯫ ꯏꯁꯩ ꯊꯤꯔꯣ, ꯏꯁꯩ ꯊꯤꯔꯣ꯫ ꯒ꯭ꯔꯨꯞꯇ ꯑꯩꯅ ꯊꯥꯈꯤꯕ ꯂꯩꯕꯅꯦ꯫ ꯌꯥꯔꯦꯀꯣ꯫ ꯏꯁꯩꯗꯣ ꯄꯥꯏꯔꯣꯕ ꯀꯅꯥꯅꯣ ꯃꯥꯏ? ꯊꯥꯗꯣꯛꯄꯒ ꯁꯥꯟꯅꯊꯣꯛꯑꯅꯤ꯫ ꯌꯥꯔꯕꯣ, ꯌꯥꯔꯕꯣ? ꯐꯅꯦꯛꯁꯤ ꯑꯔꯨꯝꯒ ꯂꯣꯏ ꯐꯈꯔꯦ꯫ ꯌꯥꯔꯕ ꯊꯥ꯫ ꯁꯨꯃꯥꯏꯅ꯫ ꯑꯩ ꯅꯣꯏ ꯆꯪꯉꯛꯀꯅꯨ ꯍꯥꯏꯕ ꯁꯤꯒ꯫ ꯑꯩ ꯆꯪꯉꯛꯀ ꯑꯩ ꯁꯥꯎꯔꯛꯑꯒꯦ ꯉꯁꯤ꯫ ꯊꯣꯛꯂꯛꯀꯅꯨ ꯍꯧꯖꯤꯛ꯫ ꯑꯉꯥꯡ ꯄꯨꯁꯜꯂꯛ ꯌꯥꯔꯣꯏ꯫ ꯑꯉꯥꯡ ꯃꯅꯥꯛ ꯂꯩꯔꯨꯆꯣ, ꯆꯠꯂꯣ ꯅꯕꯥꯅꯤ꯫ ꯆꯠꯂꯣ꯫ ꯆꯠꯂꯣ꯫ ꯆꯠꯂꯣ, ꯑꯉꯥꯡ ꯃꯅꯥꯛ ꯂꯩꯔꯨꯆꯣ꯫ ꯆꯤꯆꯦꯅꯦ, ꯀꯔꯤ ꯆꯤꯆꯦꯅꯣ ꯑꯁꯤꯕꯣ? ꯊꯥꯔꯦ, ꯊꯥꯔꯦ꯫ ꯅꯣ, ꯅꯣ, ꯅꯣ꯫ ꯂꯥꯛꯀꯅꯨ, ꯊꯨꯅ ꯆꯠꯂꯣ꯫ ꯅꯅꯥꯎ ꯂꯥꯛꯑꯦ, ꯅꯅꯥꯎ ꯄꯨꯊꯣꯛꯈꯣ, ꯅꯅꯥꯎ ꯄꯨꯊꯣꯛꯈꯣ꯫ ꯁꯦ, ꯁꯤꯁꯨ ꯄꯨꯈ꯭ꯔꯣꯁꯦ꯫ ꯀꯩꯅꯣ, ꯃꯌꯥꯗ ꯀꯔꯤ, ꯑꯣꯏ, ꯀꯩ ꯌꯣꯝꯃꯤꯅꯣ ꯂꯧꯊꯣꯛꯎꯅꯦ꯫ ꯄꯥꯝꯗ꯭ꯔꯣ? ꯀꯩꯅꯣ, ꯀꯩ ꯍꯥꯏꯅꯣ? ꯀꯩ ꯄꯥꯝꯒꯦꯅ? ꯃꯃꯥ ꯉꯥꯏꯈꯣ, ꯃꯃꯥ ꯁꯤꯁꯦ ꯀꯅꯥ ꯇꯧꯏꯕ? ꯆꯤꯆꯦ, ꯆꯤꯆꯦ ꯇꯧꯕꯤꯒꯦꯅꯦ꯫ ꯆꯤꯆꯦ, ꯅꯅꯥꯎꯒꯤ ꯑꯝꯇ ꯄꯨꯕꯤꯔꯣ, ꯃꯀꯣꯛ ꯅꯥꯔꯦ, ꯃꯀꯣꯛ ꯅꯥꯔꯦ, ꯑꯝꯇ ꯄꯝꯕꯤꯌꯨ꯫ ꯐꯨ ꯇꯧꯕꯤꯒꯦ, ꯆꯤꯆꯦ, ꯐꯨ ꯇꯧꯕꯤꯒꯦ꯫ ꯐꯨ ꯇꯧꯕꯤꯔꯣ, ꯆꯣ꯫ ꯆꯣ, ꯆꯣ, ꯁꯅꯥ, ꯅꯅꯥ ꯀꯣ, ꯅꯅꯥ ꯇꯧꯕꯤꯅꯨ꯫ ꯆꯣ꯫ ꯂꯩ, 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 ꯑꯝꯇ ꯊꯥꯡꯒꯠꯂꯝꯃꯣ꯫ ꯁꯤꯗ ꯑꯃꯨꯕ ꯑꯝꯇ ꯊꯥꯡꯒꯠꯂꯝꯃꯣ꯫ ꯑꯩ ꯍꯣꯔꯦꯟ ꯀꯥꯎꯔꯝ ꯇꯥꯔꯦ꯫ ꯏꯁꯩ, ꯏꯁꯩ, ꯏꯁꯩ ꯊꯥꯔꯛꯑꯣ꯫ ꯑꯁ, ꯃꯆꯟꯗꯣ ꯌꯥꯗꯦ꯫ ꯑꯝꯇ ꯃꯅꯤꯡꯗ ꯄꯝꯃꯒ ꯄꯨꯈꯣ, ꯄꯝꯃꯒ꯫ ꯃꯥ ꯐꯣꯟꯗ ꯀꯩꯅꯣꯝ ꯄꯤꯈ꯭ꯔꯣ꯫ ꯑꯥꯗ ꯂꯩꯔꯦꯅꯦ, ꯑꯥꯗ꯫ ꯑꯥꯗ ꯀꯩꯅꯣꯝ ꯂꯩꯔꯦ, ꯑꯥꯗ꯫ ꯕꯅꯥꯅꯥꯗꯣ ꯂꯧꯔꯣ ꯆꯣ, ꯕꯅꯥꯅꯥꯗꯣ ꯂꯧꯔꯣ ꯆꯣ꯫ ꯕꯅꯥꯅꯥ ꯑꯗꯨ ꯂꯩꯔꯦ, ꯃꯆꯥ ꯊꯣꯛꯑꯦ꯫ ꯑꯩ ꯑꯗꯨꯝ ꯈꯨꯠꯅ ꯇꯧꯔꯛꯀꯦꯕ, ꯈꯨꯠ꯫ ꯕꯅꯥꯅꯥ꯫ ꯑꯌꯥ, ꯆꯤꯆꯦꯅ ꯄꯥꯝꯃꯤꯕꯅꯦ꯫ ꯑꯗꯨꯝ ꯁꯔꯆ ꯇꯧꯔꯣ ꯅꯪ꯫ ꯀꯩ ꯏꯁꯩꯅꯣ ꯁꯔꯆ ꯇꯧꯔꯣ꯫ ꯁꯦ, ꯍꯨꯝ ꯍꯨꯝꯗꯩ ꯊꯥꯔꯣ꯫ ꯐꯝꯗꯣ ꯐꯖꯅ ꯐꯝꯃꯣ ꯏꯕꯦꯝꯃ꯫ ꯁꯨꯃꯥꯏꯅ ꯐꯝꯃꯣ꯫ ꯆꯨꯝꯃꯦ, ꯐꯝꯃꯦ꯫ ꯆꯨꯝꯃꯦ, ꯅꯪ ꯅꯈꯣꯡ ꯅꯥꯝꯃ ꯁꯤ ꯁꯨꯃꯥꯏꯅ ꯇꯧ꯫ ꯐꯝꯃꯦ, ꯁꯣꯝꯗ ꯂꯩꯔꯦ꯫ ꯑꯣ, ꯌꯥꯔꯕꯣ? ꯁꯦ, ꯌꯥꯔꯕꯣ? ꯂꯥꯜꯂꯦ, ꯂꯥꯜꯂꯦ, ꯆꯠꯂꯦ, ꯆꯠꯂꯦ, ꯁꯤ ꯇꯧꯔꯤꯁꯤ ꯆꯠꯂꯦ꯫ ꯑꯩ ꯁꯛꯇ ꯇꯧꯒꯦ ꯇꯧꯋꯦ ꯍꯥꯏꯕ ꯈꯨꯠ ꯑꯅꯤ꯫ ꯇꯧꯔꯣ꯫ ꯁꯦ꯫ ꯏꯕꯦꯝꯃ, ꯅꯪ ꯉꯥꯄꯣꯡꯁꯦ ꯂꯧꯍꯧꯔꯣ꯫ ꯑꯩ ꯔꯤꯜꯁ ꯅꯝ ꯂꯣꯏꯔꯦ꯫ ꯑꯩꯒꯤ ꯉꯥꯄꯣꯡ ꯐꯖꯕꯗꯣ ꯄꯤꯗꯥꯏꯅ ꯄꯤꯕꯤꯔꯣ꯫ ꯅꯨꯡꯉꯥꯏꯔꯦ, ꯅꯨꯡꯉꯥꯏꯔꯦ꯫ ꯅꯨꯡꯉꯥꯏꯔꯦ, ꯅꯨꯡꯉꯥꯏꯔꯦ꯫ ꯃꯤ ꯁꯨꯔꯝꯃꯗꯤ ꯑꯃꯨꯛ ꯍꯦꯟꯅ ꯅꯨꯡꯉꯥꯏꯒꯗꯕ꯫ ꯃꯥꯅꯦ, ꯂꯥꯡꯕꯗ ꯀꯦꯃꯦꯔꯥ ꯆꯜꯂꯣꯏ ꯏꯕꯦꯝꯃ꯫ ꯑꯩ ꯍꯥꯏꯗ꯭ꯔꯥ, ꯀꯦꯃꯦꯔꯥꯒꯤ ꯁꯤꯒꯤ ꯂꯥꯏꯠꯁꯦ, ꯁꯤꯒ ꯃꯃꯥꯏ ꯑꯩꯈꯣꯏꯁꯨ ꯕ꯭ꯂꯣꯛ ꯅꯝꯃꯤ, ꯃꯤꯅꯤ ꯀꯦꯃꯦꯔꯥ ꯑꯦꯡꯒꯜꯗꯤ ꯈꯤꯇꯪꯁꯨ ꯈꯪꯖꯩꯌꯦꯕ꯫ ꯇꯦꯞ ꯑꯃ ꯂꯩꯔꯣ꯫ ꯀꯗꯣꯝꯗ ꯐꯖꯅꯤ ꯍꯥꯏꯕ꯫ ꯁꯦꯟꯗꯜ ꯇꯣꯡꯉꯒꯦ꯫ ꯀꯩꯗꯧꯔꯤꯕ? ꯊꯨꯝ ꯍꯩꯖꯤꯜꯂꯤꯔꯣ ꯑꯗꯨꯒ? ꯀꯩꯗꯧꯔꯦ? ꯀꯌꯥꯝ ꯆꯈꯥꯏꯔꯤ ꯅꯣꯏꯅ ꯔꯨꯝꯁꯦ? ꯑꯣꯏ, ꯔꯨꯝꯁꯦ ꯑꯣꯕꯁꯇꯥꯁꯦ ꯀꯩꯅꯣ ꯁꯤꯕꯣ? ꯂꯣꯏꯔꯦ, ꯂꯩꯉꯣꯏ, ꯂꯩꯉꯣꯏ ꯊꯨꯝꯅ ꯂꯣꯏꯔꯦ꯫ ꯍꯣꯏꯅꯦ, ꯑꯩꯈꯣꯏꯅ ꯑꯝꯇ ꯂꯣꯏꯁꯤꯟꯕꯤꯔꯝꯁꯤꯕꯣ ꯈꯛꯇꯪ꯫ ꯃꯥ ꯃꯈꯣꯡꯁꯨ ꯅꯥꯏ ꯍꯥꯏꯗꯥꯏ? ꯅꯠꯇꯦ, ꯁꯤꯒꯤ ꯁꯥꯟꯅꯄꯣꯠꯁꯤꯡꯁꯦ ꯍꯥꯞꯆꯤꯟꯒꯦꯅꯦ ꯈꯣꯠꯅꯦ꯫ ꯆꯪꯉꯅꯨ, ꯅꯪ ꯉꯝꯃꯣꯏꯕ, ꯑꯩ ꯇꯧꯒꯦꯕ꯫ ꯑꯣꯏ, ꯊꯨꯝ ꯑꯣꯏ ꯃꯥꯜꯂꯦꯅꯦ ꯁꯤꯁꯦ꯫ ꯇꯦꯅꯦ, ꯅꯪ ꯍꯌꯦꯡꯁꯨ ꯅꯈꯨꯁꯨ ꯅꯥꯏ ꯍꯥꯏ, ꯍꯌꯦꯡ ꯀꯩꯅꯣ ꯇꯧꯕꯗꯣ꯫ ꯅꯪ ꯊꯕꯛ ꯁꯨꯕꯤ ꯂꯥꯛꯄ ꯁꯨꯃꯥꯏꯅ ꯑꯗꯨꯝ ꯊꯝꯗꯣꯔꯤꯔꯣ ꯅꯪ? ꯃꯩꯔꯥ, ꯅꯪ ꯈꯨꯟꯗꯣꯏꯔꯣ ꯁꯦ? ꯅꯪ ꯂꯣꯏꯁꯟ ꯍꯩꯔꯕꯣ? ꯍꯩꯇꯦ꯫ ꯑꯝꯇ ꯍꯥꯞꯆꯤꯟꯕꯤꯔꯝꯒꯦꯅꯦ, ꯑꯩꯈꯣꯏꯁꯨ ꯌꯥꯎꯒꯦ꯫ ꯍꯥꯏꯗꯤꯅꯦ, ꯒ꯭ꯔꯨꯞꯇꯅꯦ ꯁꯤꯁꯦ ꯇꯧꯔꯁꯤ ꯍꯥꯏꯕꯗꯣ ꯌꯨꯝꯗ ꯄ꯭ꯔꯦꯛꯇꯤꯁ ꯇꯧꯔ ꯂꯥꯛꯅꯁꯤ꯫ ꯃꯇꯝ ꯃꯥꯡꯗꯕꯤꯗ꯫ ꯃꯃꯥ ꯔꯤꯜꯁ ꯅꯝꯃꯤꯉꯩꯗ ꯃꯆꯥꯁꯤꯡꯅ ꯇꯧꯔꯤ ꯑꯣꯕꯁꯇꯥꯁꯤꯡꯁꯦ ꯑꯃꯨꯛ ꯇꯧꯔꯤ ꯌꯦꯡꯉꯨꯅꯦ꯫ ꯑꯁꯦꯡꯕ ꯀꯤꯆꯟꯅꯤ ꯑꯣꯏꯔꯤꯁꯦ꯫ ꯊꯨꯝꯒ ꯊꯥꯈ꯭ꯔꯦ꯫ ꯆꯠꯂꯝꯗꯥꯏ ꯀꯟ ꯆꯥꯛ ꯊꯣꯡꯒꯠꯂꯛꯏ ꯅꯪ ꯅꯆꯥꯅꯨꯄꯥꯁꯦ ꯏꯕꯦꯝꯃ ꯍꯧꯖꯤꯛꯇ꯫ ꯀꯥꯏꯔꯣ, ꯀꯥꯏꯔꯣ꯫ ꯀꯥꯏꯔꯣ꯫ ꯑꯩꯈꯣꯏ ꯄꯨꯗꯣꯔꯦ꯫ ꯃꯥ ꯀꯅꯥ ꯂꯣꯏꯁꯟꯒꯅꯤ ꯍꯥꯏꯔꯤ ꯃꯥꯏꯁꯨ꯫ ꯅꯪ ꯂꯣꯏꯁꯟꯒꯅꯤ ꯍꯥꯏꯅꯦ, ꯅꯣꯏ ꯃꯥꯅ ꯅꯪ ꯍꯩ ꯍꯥꯏꯅꯦ꯫ ꯀꯃꯥꯏ? ꯌꯦꯡꯉꯨꯅꯦ, ꯆꯤꯞꯁꯀꯁꯦ ꯂꯩ ꯌꯥꯎꯅ ꯗꯁꯕꯤꯟ ꯑꯣꯏꯔꯦꯅꯦ꯫ ꯃꯥꯏꯔꯥ, ꯅꯪ ꯏꯁꯩ ꯁꯛꯅꯕꯁꯦ ꯀꯩꯅꯣ ꯇꯧꯔꯤꯁꯦ? ꯉꯥꯏꯈꯣꯅꯦ꯫ ꯑꯩꯅ ꯇꯧꯔꯤꯅꯦ꯫ ꯃꯥꯏꯛꯁꯤꯕꯨ ꯃꯥ ꯂꯣꯏ ꯃꯊꯤꯕꯣꯡ ꯊꯣꯛꯑꯦꯅꯦ, ꯌꯥꯗꯣꯏꯕꯅꯦ ꯇꯧꯔꯤꯁꯤꯕꯨ꯫ ꯃꯥꯏꯁꯦ ꯁꯤ ꯃꯦꯠꯆ ꯇꯧꯅꯕꯔꯣ ꯃꯥꯒꯤ? ꯌꯥꯝ ꯐꯖꯔꯤꯅꯦ꯫ ꯀꯔꯤ ꯏꯁꯩ ꯁꯛꯏꯕ? ꯁꯛꯂꯣ ꯌꯦꯡꯒꯦꯅꯦ꯫ ꯆꯠꯂꯣ, ꯄꯩꯁꯥ ꯐꯪꯉꯣꯏ ꯅꯪ ꯏꯁꯩ ꯈꯨꯁꯛꯇꯣ꯫ ꯁꯤꯂꯥ꯫ ꯃꯩꯔꯥ, ꯅꯪ ꯔꯨꯝꯁꯦ ꯅꯪꯅ ꯂꯣꯏꯁꯟꯗꯣꯔꯤꯁꯦ? ꯅꯃꯥꯁꯨ ꯃꯈꯨ ꯅꯥꯏꯌꯦ ꯇꯧꯔꯤꯁꯤꯕꯨ꯫ ꯁꯤꯒꯁꯦ ꯍꯥꯞꯆꯟꯅꯤ꯫ ꯂꯣꯏꯁꯟꯕꯤꯔꯝꯃꯦ ꯇꯧꯔꯤꯁꯤꯕꯨ꯫ ꯃꯈꯨꯁꯨ ꯅꯥꯏꯌꯦ ꯅꯃꯥꯁꯦ, ꯊꯨꯝ ꯃꯄꯥꯟꯁꯤꯒ ꯊꯨꯝꯁꯦ꯫ ꯌꯦꯡꯉꯨꯀꯣ꯫ ꯐꯖ ꯐꯖꯅ ꯄꯥꯏꯌꯨ꯫ ꯃꯣꯏ ꯁꯤꯔꯤꯁ ꯆꯪꯉꯝꯃꯤꯅꯦ꯫ ꯁꯝꯕꯤꯔꯤꯔꯣ ꯆꯦ ꯃꯩꯔꯥꯅ? ꯑꯩꯒꯥꯎ꯫ ꯍꯣꯏ, ꯃꯥꯒꯤ ꯆꯈꯥꯏꯔꯝꯃꯤ ꯃꯌꯥꯝꯁꯦ ꯎꯕꯗ ꯑꯩ ꯈꯣꯡ ꯊꯥꯡꯉ ꯊꯣꯛ ꯉꯝꯗ꯭ꯔꯦꯅꯦ꯫ ꯆꯠꯁꯤꯂꯥ, ꯃꯤꯒꯤ ꯔꯨꯝꯗꯣ ꯕꯣꯁꯇꯥ ꯂꯩꯍꯧꯔꯦ꯫ ꯅꯪ ꯔꯨꯝꯗꯣ ꯎꯕꯗ ꯏꯕꯦꯝꯃ ꯑꯩ ꯈꯣꯡ ꯊꯥꯡꯗꯣꯛꯑ ꯊꯣꯛ ꯉꯝꯃꯛꯇꯔꯦ꯫ ꯑꯝꯇ ꯁꯛꯂꯛꯎꯅꯦ ꯀꯩꯔꯥ꯫ ꯑꯝꯇ ꯁꯛꯇꯣꯔꯣꯅꯦ꯫ ꯁꯛꯇꯣꯛꯑꯣꯅ ꯑꯝꯇ꯫ ꯆꯠꯁꯤ ꯂꯥꯛꯑꯣ꯫ ꯂꯩꯍꯧꯔꯒꯦꯔꯣ ꯅꯪ ꯃꯣꯏꯗ? ꯄꯣꯔꯛꯑꯦ꯫ ꯂꯥ, ꯂꯥ, ꯂꯥ꯫ ꯁꯦ ꯂꯩꯔꯦ, ꯁꯦ ꯂꯩꯔꯦ, ꯆꯄꯜ꯫ ꯏꯟꯚꯥꯏꯠꯀꯁꯨ ꯇꯧꯔꯝꯃꯤ꯫ ꯀꯩ ꯅꯨꯃꯤꯠ ꯂꯥꯛꯎ ꯍꯥꯏꯔꯝꯃꯤꯕ? ꯍꯣꯏ, ꯑꯩ ꯁ꯭ꯋꯦꯇꯔꯒ ꯂꯣꯏ ꯂꯧꯊꯣꯛꯑꯝꯃꯦꯅꯦ, ꯅꯪꯒꯤꯗ ꯍꯨꯟꯗꯣꯛꯑꯝꯃꯦ꯫ ꯍꯨꯟꯗꯣꯛꯑꯝꯃꯦ, ꯔꯤꯜꯁ ꯅꯝꯕꯔ ꯁ꯭ꯋꯦꯇꯔꯒ꯫ ꯐꯔꯦ, ꯐꯔꯦ꯫ ꯆꯣ, ꯆꯣ, ꯆꯣ꯫ ꯅꯪ ꯀꯩ ꯅꯨꯃꯤꯠ? ꯁ꯭ꯋꯦꯇꯔ ꯄꯣꯔꯛꯄ ꯂꯥꯛꯑꯣ꯫ ꯕꯥꯇꯣꯟꯒꯁꯨ ꯇꯧꯔꯝ꯫ ꯕꯥꯏ ꯕꯥꯏ, ꯃꯩꯔꯥ꯫ ꯆꯦꯜꯂꯨ, ꯆꯦꯜꯂꯨ꯫ ꯅꯃꯥ ꯅꯆꯥ ꯃꯥꯡꯒꯗ꯭ꯔꯣ? ꯊꯤꯟꯕꯤꯌꯨꯔꯣ? ꯆꯣ, ꯆꯣ, ꯆꯪ꯫ ꯂꯩꯍꯧꯔꯦ, ꯂꯩꯍꯧꯔꯦ꯫ ꯕꯥꯏ ꯕꯥꯏ꯫ ꯃꯊꯪ ꯍꯣꯂꯤꯗ ꯐꯪꯅꯁꯤ꯫ ꯆꯣ, ꯆꯣ꯫